Good morning. ꯉꯁꯤꯒꯤ ꯀꯥꯔꯠꯀꯤ ꯃꯦꯁꯦꯖ ꯍꯥꯏꯐꯦꯠꯇꯪ ꯌꯦꯡꯃꯤꯟꯅꯔꯁꯦꯀꯣ꯫ ꯉꯁꯤ ꯌꯨꯝꯁꯀꯩꯁ ꯑꯣꯏꯕꯅꯤꯅ ꯌꯨꯝꯁꯀꯩꯁꯒꯤ ꯅꯝꯕꯔꯁꯦ 104, ꯑꯗꯨꯒ ꯀꯂꯔꯗꯅ ꯒ꯭ꯔꯤꯟꯒꯨꯝꯕ ꯑꯗꯨꯃꯥꯏꯅ ꯁꯤꯖꯤꯟꯅꯕꯤꯕ ꯌꯥꯏꯀꯣ꯫ ꯑꯗꯣ ꯀꯥꯔꯠꯀꯤ ꯃꯦꯁꯦꯖꯀꯤ ꯃꯇꯨꯡꯗ ꯑꯩ ꯇꯥꯏꯃꯤꯡ ꯍꯥꯏꯖꯔꯛꯑꯒꯦꯀꯣ꯫ ꯉꯁꯤꯒꯤ ꯑꯣꯏꯅ ꯇꯥꯏꯃꯤꯡ ꯑꯐꯕꯁꯦ ꯀꯩ ꯑꯣꯏꯒꯦ ꯍꯥꯏꯕꯗꯣꯀꯣ, ꯀꯔꯝ ꯀꯔꯝꯕ ꯃꯇꯝ ꯐꯒꯦ ꯍꯥꯏꯕꯗꯣ꯫ ꯑꯗꯣ ꯀꯥꯔꯠ ꯅꯝꯕꯔ 1, 2, 3 ꯀꯣ꯫ ꯂꯥꯏꯠꯁꯦ ꯈꯤꯇꯪ ꯁꯨꯃꯥꯏꯅ ꯇꯥꯔ ꯃꯥꯜꯂꯦ ꯉꯁꯤꯗꯤ꯫ ꯑꯗꯣ 1, 2, 3ꯁꯤꯗꯒꯤ ꯑꯃ ꯆꯨꯁ ꯇꯧꯕꯤꯔꯁꯤꯀꯣ꯫ ꯑꯍꯥꯟꯕꯩꯁꯦ ꯈꯟꯁꯤꯔꯥ, ꯅꯠꯇ꯭ꯔꯒ ꯑꯅꯤꯁꯨꯕ ꯈꯟꯁꯤꯔꯥ, ꯅꯠꯇ꯭ꯔꯒ ꯑꯍꯨꯝꯁꯨꯕ ꯈꯟꯁꯤꯔꯥ ꯍꯥꯏꯕꯗꯣ꯫ ꯐꯥꯔꯁ ꯀꯥꯔꯠ ꯀꯣ, ꯐꯥꯔꯁ ꯀꯥꯔꯠ ꯀꯣ꯫ ꯉꯁꯤꯒꯤ ꯑꯣꯏꯅ ꯍꯥꯏꯔꯒꯗꯤ ꯉꯁꯤ ꯊꯕꯛ ꯌꯥꯝꯒꯅꯤꯀꯣ, ꯌꯥꯝꯅ ꯊꯧ ꯌꯥꯝꯒꯅꯤ, ꯊꯕꯛ ꯌꯥꯝꯒꯅꯤ, ꯔꯦꯁꯄꯣꯟꯁꯤꯕꯤꯂꯤꯇꯤꯁ ꯃꯌꯥꯝ ꯑꯃ ꯂꯩꯀꯣ꯫ ꯈꯤꯇꯪ ꯏꯁꯥꯁꯨ ꯂꯩꯅꯀꯣ, ꯏꯁꯥꯁꯨ ꯆꯣꯛꯊꯕ ꯈꯣꯠꯊꯕ ꯑꯗꯨꯃꯥꯏꯅꯒꯨꯝꯕꯁꯨ ꯑꯣꯏꯕ ꯌꯥꯏꯀꯣ꯫ ꯍꯥꯏꯗꯤ ꯊꯕꯛ ꯌꯥꯝꯃꯒꯗꯤ ꯃꯤꯁꯦ ꯋꯥꯏꯗꯅꯀꯣ, ꯍꯥꯏꯗꯤ ꯃꯦꯟꯇꯦꯜꯂꯤ, ꯐꯤꯖꯤꯀꯦꯜꯂꯤ ꯑꯗꯨꯃꯥꯏꯅ ꯋꯥꯕꯗꯣ꯫ ꯑꯗꯣ ꯈꯤꯇꯪ ꯌꯦꯟꯊꯣꯛꯄ ꯌꯥꯔꯒꯗꯤ ꯌꯦꯟꯊꯣꯛꯑꯣ ꯊꯕꯛꯁꯦ꯫ ꯏꯊꯟꯗ ꯂꯣꯏꯅꯃꯛ ꯇꯧꯗꯣꯏ ꯁꯔꯨꯛꯄꯨꯗꯤꯀꯣ, ꯍꯥꯏꯗꯤ ꯏꯃꯨꯡꯗ ꯃꯤ ꯃꯉꯥ ꯇꯔꯨꯛ ꯂꯩꯔꯦꯅ ꯈꯜꯂꯁꯦ, ꯑꯗꯨ ꯇꯥꯔꯒꯗꯤ ꯍꯥꯏꯗꯤ ꯃꯣꯏꯗꯁꯨ ꯈꯔ ꯇꯧꯍꯟꯕ ꯈꯣꯠꯍꯟꯕ ꯑꯗꯨꯝꯕ ꯌꯥꯏꯀꯣ꯫ ꯑꯗꯣ ꯍꯥꯏꯗꯤ ꯂꯣꯏꯅꯃꯛ ꯇꯧꯔ ꯆꯠꯀꯅꯣꯕ ꯏꯊꯟꯗ꯫ ꯍꯥꯏꯗꯤ ꯌꯦꯟꯕ ꯌꯥꯔꯕ, ꯍꯥꯏꯗꯤ ꯇꯤꯝ ꯍꯥꯏꯔꯁꯤꯅꯦꯀꯣ, ꯊꯕꯛꯇꯒ ꯍꯥꯏꯔꯒ ꯇꯤꯝꯒꯨꯝꯕ ꯂꯩꯔꯒꯗꯤ ꯇꯤꯝꯒꯨꯝꯕꯗ ꯌꯦꯟꯊꯣꯛꯑ ꯈꯣꯠꯇꯣꯛꯑꯒ ꯑꯗꯨꯃꯥꯏꯅꯒꯨꯝꯕ ꯇꯧꯃꯤꯟꯅꯕ꯫ ꯑꯗꯨꯅꯤꯀꯣ ꯁꯤꯗ ꯏꯁꯥꯒꯤ ꯑꯣꯏꯅꯗꯤ ꯍꯥꯏꯕ ꯌꯥꯝ ꯇꯜꯂꯦꯀꯣ, ꯍꯥꯏꯒꯟꯗꯕꯗꯣ ꯑꯗꯨꯝ ꯏꯊꯟꯗ ꯂꯣꯏ ꯍꯣꯠꯅꯖꯒꯦ ꯍꯥꯏꯕꯒꯤ ꯑꯗꯨꯒꯤ ꯑꯗꯨꯃꯥꯏꯅ ꯂꯩꯕꯅꯦ, ꯂꯩꯕꯗꯤ꯫ ꯑꯗꯨ ꯇꯥꯔꯒꯁꯨ ꯑꯩ ꯍꯥꯏꯁꯦ ꯏꯁꯥꯗꯣ ꯏꯊꯟꯗ ꯂꯣꯏ ꯋꯥꯗꯣꯏ ꯁꯔꯨꯛꯄꯨꯗꯤ ꯈꯤꯇꯪ ꯃꯤꯉꯣꯟꯗ ꯇꯧꯍꯟꯕ ꯀꯩꯝꯇ ꯀꯥꯏꯗꯦꯀꯣ꯫ ꯑꯅꯤꯁꯨꯕꯀꯣ, ꯑꯅꯤꯁꯨꯕꯁꯤꯅ ꯁꯤ ꯂꯥꯛꯏꯁꯦꯀꯣ, ꯑꯩꯈꯣꯏꯒꯤ ꯑꯦꯖ ꯑꯣꯐ ꯀꯞꯁ ꯍꯥꯏꯅ ꯂꯥꯛꯑꯦꯀꯣ꯫ ꯑꯦꯖ ꯑꯣꯐ ꯀꯞꯁꯦ ꯐꯩꯀꯣ, ꯐꯩ ꯍꯥꯏꯔꯒ ꯍꯥꯏꯕꯒꯤ ꯑꯥꯔꯊꯗꯤ ꯍꯥꯏꯗꯤ something new opportunities, new beginningꯒꯨꯝꯕ ꯂꯥꯛꯄꯗꯣ, ꯑꯩꯈꯣꯏꯒꯤ ꯆꯪꯉꯛꯄ, ꯐꯪꯕ, ꯂꯥꯛꯄ ꯑꯗꯨꯝꯕ ꯃꯌꯥꯝꯗꯣ, ꯊꯕꯛ ꯑꯣꯏꯔꯣ, ꯄꯩꯁꯥ ꯑꯣꯏꯔꯣ, ꯒꯨꯗ ꯅ꯭ꯌꯨꯁ ꯑꯣꯏꯔꯣꯀꯣ, ꯑꯗꯨꯃꯥꯏꯅ ꯑꯣꯏꯅ ꯑꯣꯏꯀꯣ꯫ ꯊꯥꯔꯠ ꯀꯥꯔꯠꯁꯤꯅꯀꯣ, ꯊꯥꯔꯠ ꯀꯥꯔꯠꯁꯤꯅ ꯍꯥꯏꯗꯤ ꯑꯩꯒꯤ ꯏꯟꯁꯇꯤꯡ, ꯑꯩꯒꯤ ꯏꯟꯇ꯭ꯌꯨꯁꯟꯁ ꯊꯥꯖꯕ ꯌꯥꯝ ꯗꯔꯀꯥꯔ ꯑꯣꯏꯀꯣ꯫ ꯍꯥꯏꯗꯤ ꯅꯝꯕꯔ 3ꯒꯤ ꯀꯥꯔꯠꯁꯦ, ꯑꯩꯒꯤ ꯏꯟꯁꯇꯤꯡ, ꯏꯟꯇ꯭ꯌꯨꯁꯟꯁ ꯍꯥꯏꯔꯒ ꯑꯩꯅ ꯈꯜꯂꯤꯕ ꯄꯣꯠꯇꯣ ꯆꯨꯝꯃꯦ, ꯐꯩꯌꯦ, ꯃꯤꯅ ꯀꯔꯤ ꯍꯥꯏꯈꯤꯅꯤ ꯈꯣꯠꯈꯤꯅꯤ ꯀꯩꯝꯇ ꯈꯟꯒꯅꯨ꯫ ꯑꯩꯅ ꯈꯜꯂꯤꯕ ꯄꯣꯠ, ꯑꯩꯅ ꯅꯤꯡꯉꯤꯕ ꯄꯣꯠꯇꯣ ꯇꯧꯕꯤꯌꯣ, ꯍꯥꯏꯗꯤ ꯊꯥꯖꯕꯤꯌꯣ꯫ ꯑꯗꯨꯗ ꯋꯥ ꯌꯥꯝ ꯀꯥ ꯍꯦꯟꯅ ꯍꯥꯏꯕꯒꯤ ꯗꯔꯀꯥꯔꯁꯨ ꯑꯣꯏꯗꯦꯀꯣ꯫ ꯑꯗꯨꯒ ꯇꯥꯏꯃꯤꯡꯁꯤꯅ ꯑꯌꯨꯛꯀꯤ ꯄꯨꯡ 6ꯀ ꯃꯤꯅꯤꯠ 1ꯗꯒꯤꯅ ꯄꯨꯡ 8ꯒ ꯃꯤꯅꯤꯠ 42 ꯐꯥꯎ ꯂꯩꯔꯦꯀꯣ꯫ ꯑꯗꯒꯤ 10ꯒ ꯃꯤꯅꯤꯠ 3ꯗꯩꯅ 11ꯒ ꯃꯤꯅꯤꯠ 24 ꯐꯥꯎ ꯂꯩꯔꯦ꯫ ꯑꯗꯒꯤ 2ꯒ ꯃꯤꯅꯤꯠ 6ꯇꯒꯤꯅ 4ꯒ ꯃꯤꯅꯤꯠ 48 ꯐꯥꯎ ꯂꯩꯔꯦ꯫ ꯑꯗꯒꯤ ꯑꯃꯨꯛ 6ꯀ ꯃꯤꯅꯤꯠ 27ꯇ, ꯁꯤ ꯅꯨꯡꯗꯥꯡꯋꯥꯏꯔꯝꯒꯤꯅꯤꯀꯣ, 6ꯀ ꯃꯤꯅꯤꯠ 27ꯇꯒꯤꯅ 11ꯒ ꯃꯤꯅꯤꯠ 24 ꯐꯥꯎ ꯂꯩꯔꯦꯀꯣ꯫ ꯑꯗꯨꯒ ꯑꯍꯤꯡꯒꯤꯅ ꯄꯨꯡ 2ꯒ ꯃꯤꯅꯤꯠ 42ꯗꯒꯤꯅ ꯄꯨꯡ 4ꯒ ꯃꯤꯅꯤꯠ 22 ꯐꯥꯎ ꯂꯩꯔꯦꯀꯣ꯫ ꯁꯤꯁꯤꯅ ꯉꯁꯤꯒꯤ ꯑꯣꯏꯅ ꯑꯐꯕ ꯇꯥꯏꯃꯤꯡꯀꯣ꯫ ꯑꯗꯣ ꯁꯤꯗ ꯂꯩꯔꯦ ꯑꯩꯈꯣꯏꯒꯤ ꯀꯥꯔꯠꯀꯤ ꯃꯦꯁꯦꯖꯁꯦꯀꯣ꯫ ꯍꯌꯦꯡ ꯑꯃꯨꯛ ꯀꯣꯟꯅ ꯑꯃꯨꯛ ꯌꯦꯡꯃꯤꯟꯅꯔꯁꯤꯀꯣ ꯃꯈꯥ ꯇꯥꯕ ꯚꯤꯗꯤꯑꯣꯁ ꯀꯩꯀꯥ꯫ ꯑꯗꯣ ꯉꯁꯤꯁꯦ ꯌꯨꯝꯁꯀꯩꯁꯀꯣ, ꯌꯨꯝꯁꯀꯩꯁꯒꯤꯗꯤ ꯀꯩꯁꯨ ꯊꯣꯏꯗꯣꯛꯄ ꯌꯥꯝ ꯀꯥ ꯍꯦꯟꯅ ꯀꯩꯅꯣ ꯇꯧꯅꯤꯡꯉꯥꯏꯕꯨꯗꯤ ꯀꯩꯁꯨ ꯂꯩꯇꯦꯀꯣ꯫ ꯍꯥꯏꯗꯤ ꯍꯥꯏꯔꯛꯑꯣꯅ ꯍꯥꯏꯕ ꯌꯥꯎꯋꯦꯀꯣ꯫ ꯍꯥꯏꯗꯤ ꯅꯨꯡꯇꯤꯒꯤ ꯇꯧꯕ ꯌꯥꯕ, ꯅꯨꯡꯇꯤꯒꯤ ꯇꯧꯕ ꯌꯥꯕ ꯍꯥꯏꯔꯒꯗꯤ ꯍꯥꯏꯗꯤ ꯑꯩꯈꯣꯏꯅ ꯋꯦꯅꯁꯗꯦꯒꯨꯝꯕꯁꯦꯀꯣ, ꯑꯩꯈꯣꯏꯅ ꯍꯥꯏꯗꯤ ꯑꯗꯨꯝ ꯃꯤꯒꯤ ꯃꯇꯦꯡ ꯄꯥꯡꯉꯣ ꯈꯣꯠꯂꯣ ꯌꯥꯝꯅ ꯑꯗꯨꯝ ꯍꯥꯏꯅꯀꯣ, ꯗꯣꯅꯦꯁꯟꯒꯨꯝꯕ ꯇꯧꯕ ꯈꯣꯠꯄꯁꯦ ꯄꯤꯅꯤꯡꯕ ꯂꯩꯔꯒꯗꯤꯀꯣ, ꯍꯥꯏꯗꯤ ꯒ꯭ꯔꯤꯟ ꯚꯦꯖꯤꯇꯦꯕꯜꯁꯀꯨꯝꯕ ꯀꯩꯒꯨꯝꯕꯁꯦ ꯃꯤꯉꯣꯟꯗ ꯃꯇꯦꯡ ꯄꯥꯡꯕ ꯌꯥꯏꯑꯕ, ꯀꯩꯅꯣ ꯅꯨꯃꯤꯠꯀꯤ ꯑꯣꯏꯅ ꯍꯥꯏꯔꯒꯗꯤ, ꯌꯨꯝꯁꯀꯩꯁꯒꯤ ꯀꯩꯒꯤ ꯑꯣꯏꯅ ꯍꯥꯏꯔꯒꯗꯤꯀꯣ, ꯑꯗꯨꯃꯥꯏꯅꯒꯨꯝꯕ ꯇꯧꯕꯤꯕ ꯈꯣꯠꯄꯤꯕ ꯑꯗꯨꯝꯕ ꯌꯥꯏꯀꯣ꯫ ꯑꯗꯨꯒ ꯍꯥꯏꯗꯤ ꯁꯒꯣꯜꯁꯦꯟꯒꯤꯁꯨ ꯃꯌꯥꯝ ꯑꯃ, ꯁꯒꯣꯜꯁꯦꯟꯗꯅ ꯃꯅꯤ ꯔꯤꯆꯨꯋꯦꯜ ꯀꯩꯀꯥ ꯑꯗꯨꯝꯕ ꯃꯌꯥꯝ ꯑꯃ ꯇꯧꯖꯔꯦꯀꯣ꯫ ꯐ꯭ꯔꯥꯏꯗꯦꯒꯤꯅ ꯍꯥꯏꯗꯤ ꯔꯤꯂꯦꯁꯟꯁꯤꯞ ꯃꯦꯅꯤꯐꯦꯁꯇꯦꯁꯟ ꯀꯩꯀꯥ ꯂꯩꯔꯦ, ꯁꯦꯇꯔꯗꯦꯗꯅ ꯀ꯭ꯂꯦꯟꯖꯤꯡꯒꯤ ꯂꯩꯔꯦ, ꯁꯟꯗꯦꯗꯁꯨ ꯑꯗꯨꯝ ꯂꯩꯅꯀꯣ, ꯅꯨꯃꯤꯠꯇ ꯏꯁꯤꯡꯗꯣ ꯑꯣꯐꯔ ꯇꯧꯕ ꯈꯣꯠꯂꯣ ꯍꯥꯏꯕꯅꯆꯤꯡꯕ ꯑꯗꯨꯝꯕ ꯃꯌꯥꯝꯗꯣ ꯂꯩꯕꯒꯤꯗꯤ ꯃꯌꯥꯝ ꯂꯩꯈ꯭ꯔꯦꯀꯣ꯫ ꯑꯗꯣ ꯑꯗꯨꯝ ꯑꯩꯅ ꯍꯥꯏꯕꯗ ꯆꯤꯊꯍꯧꯕꯁꯨ ꯌꯥꯎꯋꯦ꯫ ꯑꯗꯣ ꯁꯤꯒꯨꯝꯕ ꯃꯌꯥꯝ ꯑꯗꯨꯝ ꯇꯧꯕꯤꯕ ꯌꯥꯏꯀꯣ꯫ Thank you.